ꯃꯤꯇꯩ ꯑꯃꯗꯤ ꯀꯨꯀꯤꯖꯣ ꯐꯨꯔꯨꯞ ꯑꯅꯤꯃꯛꯅ ꯅꯥꯒꯥꯁꯤꯡꯗ ꯑꯦꯇꯦꯛ ꯇꯧꯕ ꯈꯨꯗꯛꯇ ꯂꯦꯞꯄꯨ UNC ꯃꯤꯇꯩ ꯑꯃꯁꯨꯡ ꯀꯨꯀꯤꯖꯣ ꯐꯨꯔꯨꯞꯅ ꯅꯥꯒꯥꯁꯤꯡ ꯃꯈꯣꯏꯒꯤ ꯌꯨꯝ ꯑꯃꯗꯤ ꯂꯟꯊꯨꯝꯁꯤꯡꯗ ꯑꯦꯇꯦꯛ ꯇꯧꯕꯒꯤ ꯊꯕꯛ ꯈꯨꯗꯛꯇ ꯂꯦꯞꯄꯨ ꯍꯥꯏꯅ ꯌꯨꯅꯥꯏꯇꯦꯗ ꯅꯥꯒꯥ ꯀꯥꯎꯟꯁꯤꯜ UNCꯅ ꯊꯣꯛꯄ ꯆꯦꯔꯣꯜ ꯑꯃꯗ ꯑꯄꯤꯜ ꯇꯧꯈ꯭ꯔꯦ꯫ UNCꯒꯤ ꯑꯄꯤꯜ ꯑꯁꯤ ꯀꯔꯤꯒꯨꯝꯕ ꯏꯝꯐꯥꯜ ꯇꯝꯄꯥꯛꯇ ꯏꯀꯥꯏ ꯈꯨꯝꯅꯗꯕ ꯊꯣꯛꯂꯕꯗꯤ ꯇꯝꯄꯥꯛꯇ ꯂꯩꯔꯤꯕ ꯅꯥꯒꯥ ꯄꯨꯝꯕ ꯀꯧꯊꯣꯛꯂꯕ ꯃꯇꯨꯡ ꯆꯨꯅꯕ ꯊꯕꯛ ꯂꯧꯈꯠꯄ ꯅꯠꯇꯅ ꯑꯇꯩ ꯄꯥꯝꯕꯩ ꯂꯩꯇꯦ꯫ ꯑꯃꯔꯣꯝꯗ ꯀꯨꯀꯤꯖꯣ ꯒ꯭ꯔꯨꯞꯅ ꯅꯥꯒꯥꯁꯤꯡꯗ ꯇꯥꯔꯒꯦꯠ ꯇꯧꯔꯛꯂꯕꯗꯤ ꯃꯈꯣꯏꯁꯨ ꯅꯥꯒꯥ ꯇꯥꯎꯟꯁꯤꯞ ꯑꯃꯁꯨꯡ ꯚꯤꯂꯦꯖꯁꯤꯡꯗ ꯃꯅꯤꯡꯇꯝꯅ ꯆꯠꯄꯗ ꯊꯤꯡꯒꯅꯤ꯫ UNCꯒꯤ ꯆꯦꯔꯣꯜ ꯑꯁꯤꯅ ꯃꯈꯥ ꯇꯥꯅ ꯍꯥꯏ ꯏꯪ 2012ꯒꯤ ꯃꯦ 24ꯗ ꯎꯈ꯭ꯔꯨꯜꯗꯒꯤ ꯅꯥꯒꯥ ꯅꯨꯄꯤ 4ꯕꯨ ꯃꯣb ꯑꯃꯅ ꯏꯝꯐꯥꯜꯗ ꯑꯦꯇꯦꯛ ꯇꯧꯈꯤꯕ ꯖꯨꯟ 19ꯗ ꯀꯨꯀꯤꯁꯤꯡꯅ ꯂꯩꯃꯈꯣꯡꯗ ꯂꯤꯌꯥꯡꯃꯩ ꯅꯥꯒꯥ ꯌꯨꯝ ꯑꯃ ꯃꯩ ꯊꯥꯈꯤꯕ, ꯖꯨꯂꯥꯏ 13ꯇ ꯃꯔꯤꯡ ꯅꯥꯒꯥ ꯅꯨꯄꯤ ꯑꯃ ꯁꯑꯣꯝꯕꯨꯡꯗ ꯀꯥꯞꯇꯨꯅ ꯍꯥꯠꯈꯤꯕ, ꯁꯦꯞꯇꯦꯝꯕꯔ 5ꯗ ꯂꯤꯌꯥꯡꯃꯩ ꯂꯧꯃꯤ ꯑꯃꯕꯨ ꯀꯨꯀꯤ ꯔꯤꯚꯣꯂꯨꯁꯅꯔꯤ ꯑꯥꯔꯃꯤ KRA ꯄꯥꯔꯁꯅꯦꯜꯅ ꯏꯝꯐꯥꯜ ꯇꯥꯃꯩ ꯂꯝꯕꯤꯗ ꯏꯂꯤꯒꯦꯜ ꯇꯦꯛꯁ ꯄꯤꯗꯦ ꯍꯥꯏꯗꯨꯅ ꯐꯨꯕꯤꯕ, ꯁꯦꯞꯇꯦꯝꯕꯔ 23ꯇ ꯀꯥꯡꯄꯣꯛꯄꯤꯗ ꯀꯨꯀꯤ ꯅꯦꯁꯅꯦꯜ ꯐ꯭ꯔꯟꯠ KNF ꯀꯥꯗꯔꯅꯤ ꯁꯛꯇꯥꯛꯆꯕ ꯃꯤꯁꯛ ꯑꯃꯅ ꯅꯥꯒꯥ ꯂꯨꯆꯤꯡꯕ ꯃꯇꯝꯅ ꯅꯣꯡꯃꯩ ꯀꯥꯞꯇꯨꯅ ꯄꯨꯟꯁꯤ ꯇꯦꯝꯁꯤꯟꯅꯔꯛꯄ, ꯗꯤꯁꯦꯝꯕꯔ 4ꯗ ꯁꯑꯣꯝꯕꯨꯡꯗ ꯈꯨꯠꯂꯥꯏ ꯄꯥꯏꯕꯁꯤꯡꯅ ꯇꯥꯡꯈꯨꯜ ꯃꯆꯥ 3 ꯐꯨꯈꯤꯕ, ꯗꯤꯁꯦꯝꯕꯔ 18ꯗ ꯕꯤꯁꯅꯨꯄꯨꯔ ꯕꯖꯥꯔꯗ ꯔꯣꯡꯃꯩ ꯅꯨꯄꯤ ꯃꯆꯥ 2 ꯐꯨꯈꯤꯕ, ꯗꯤꯁꯦꯝꯕꯔ 18ꯗ ꯇꯃꯦꯡꯂꯣꯡꯗꯒꯤ ꯅꯥꯒꯥ ꯗ꯭ꯔꯥꯏꯚꯔ ꯑꯃꯕꯨ ꯏꯝꯐꯥꯜꯗ ꯐꯨꯈꯤꯕ, ꯗꯤꯁꯦꯝꯕꯔ 19ꯗ ꯕ꯭ꯌꯨꯇꯤ ꯄꯥꯔꯂꯔꯗ ꯆꯠꯄ ꯅꯥꯒꯥ ꯅꯨꯄꯤ 4 ꯏꯝꯐꯥꯜꯗ ꯀꯤꯗꯅꯦꯞ ꯇꯧꯔꯨꯕ, ꯆꯍꯤ ꯑꯁꯤꯒꯤ ꯖꯅꯋꯥꯔꯤ 18ꯗ ꯃꯟꯇ꯭ꯔꯤꯄꯨꯈ꯭ꯔꯤꯗ ꯇꯥꯡꯈꯨꯜ ꯅꯍꯥ ꯑꯃ ꯀꯤꯗꯅꯦꯞ ꯇꯧꯔꯨꯕ, ꯖꯅꯋꯥꯔꯤ 11ꯗ ꯖꯦꯂꯤꯌꯥꯡꯔꯣꯡ ꯅꯥꯒꯥ ꯃꯆꯥ 2ꯕꯨ ꯕꯤꯁꯅꯨꯄꯨꯔ ꯗꯤꯁꯇ꯭ꯔꯤꯛꯇ ꯀꯤꯗꯅꯦꯞ ꯇꯧꯕ ꯑꯃꯗꯤ ꯐꯥꯖꯤꯟꯗꯨꯅ ꯊꯝꯕꯅꯆꯤꯡꯕ ꯊꯧꯗꯣꯛꯁꯤꯡ ꯊꯣꯛꯈꯤ꯫ ꯃꯁꯤꯒꯤ ꯃꯊꯛꯇ ꯅꯥꯒꯥꯁꯤꯡ ꯏꯟꯇꯔ ꯚꯤꯂꯦꯖ ꯔꯣꯗ ꯐꯥꯎꯍꯟꯗꯕ, ꯅꯦꯁꯅꯦꯜ ꯍꯥꯏꯋꯦꯁꯤꯡ ꯑꯃꯁꯨꯡ ꯏꯟꯇꯔ ꯗꯤꯁꯇ꯭ꯔꯤꯛ ꯔꯣꯗꯁꯤꯡꯗ ꯈꯨꯠꯂꯥꯏ ꯄꯥꯏꯕ ꯀꯨꯀꯤ ꯂꯥꯜꯍꯧꯕꯁꯤꯡ ꯑꯃꯗꯤ ꯅꯨꯄꯤꯁꯤꯡꯅ ꯕꯪꯀꯔ ꯆꯦꯀꯤꯡ ꯐ꯭ꯔꯤꯁꯀꯤꯡ ꯊꯝꯗꯨꯅ ꯑꯃꯗꯤ ꯑꯥꯏꯅ ꯌꯥꯗꯕ ꯃꯑꯣꯡꯗ ꯅꯝꯗꯨꯅ ꯇꯦꯛꯁ ꯂꯧꯗꯨꯅ ꯑꯋꯥꯕ ꯇꯥꯔꯦ꯫ ꯏꯝꯐꯥꯜ ꯇꯝꯄꯥꯛꯇ ꯅꯥꯒꯥꯁꯤꯡꯕꯨ ꯐ꯭ꯔꯤꯁꯀꯤꯡ ꯆꯦꯀꯤꯡ ꯇꯧꯕ, ꯍꯤꯡꯁꯥ ꯆꯠꯊꯕ, ꯀꯤꯗꯅꯦꯞ ꯇꯧꯕ, ꯂꯨꯠ ꯇꯧꯕ ꯑꯃꯁꯨꯡ ꯁꯦꯟ ꯈꯥꯏꯕꯒꯤ ꯊꯕꯛ ꯆꯠꯊꯕ ꯌꯥꯎꯔꯦ꯫ ꯀꯥꯏꯍꯧꯕꯒꯤ ꯊꯕꯛꯁꯤꯡ ꯑꯁꯤ ꯆꯠꯊꯔꯛꯂꯕꯁꯨ ꯅꯥꯒꯥꯁꯤꯡꯅ ꯄꯤꯁ ꯊꯝꯅꯕꯒꯤꯗꯃꯛ ꯁꯦꯟꯁꯤꯇꯤꯚ ꯑꯣꯏꯔꯕ ꯐꯤꯚꯝ ꯀꯌꯥ ꯀꯁꯇꯃꯔꯤ ꯂꯣ ꯑꯦꯟ ꯄ꯭ꯔꯦꯛꯇꯤꯁꯀꯤ ꯄꯥꯝꯕꯩꯅ ꯋꯥꯈꯩꯕ ꯄꯨꯔꯛꯅꯕ ꯍꯣꯠꯅꯗꯨꯅ ꯂꯥꯛꯂꯦ꯫ ꯁꯥꯟꯇꯤ ꯊꯝꯅꯅꯕ ꯑꯃꯁꯨꯡ ꯑꯐꯕ ꯃꯔꯤ ꯁꯥꯒꯠꯅꯕꯒꯤꯗꯃꯛ ꯑꯦꯒ꯭ꯔꯤꯃꯦꯟ ꯑꯃꯗꯤ ꯋꯥꯔꯦꯞ ꯀꯌꯥ ꯂꯧꯕ ꯂꯩꯈ꯭ꯔꯕꯁꯨ ꯑꯩꯈꯣꯏꯒꯤ ꯃꯤꯌꯥꯝꯗ ꯑꯗꯨꯃꯛ ꯑꯦꯇꯦꯛ ꯇꯧꯕꯤꯔꯤ ꯑꯃꯗꯤ ꯀꯔꯦꯝꯅꯕꯤꯔꯤ ꯍꯥꯏꯅꯁꯨ UNCꯅ ꯍꯥꯏꯔꯦ꯫